MD ꯅꯁꯤꯔꯨꯗꯤꯟ ꯍꯥꯏ꯫ PH Imran ꯈꯥꯟ, ꯕ꯭ꯔꯣ ꯀꯝꯗꯧꯔꯤ? ꯅꯨꯡꯉꯥꯏꯔꯤ꯫ MD ꯍꯕꯤꯕꯨꯜꯂꯥ, ꯍꯥꯏ ꯕ꯭ꯔꯣ, ꯅꯨꯡꯉꯥꯏꯔꯤ꯫ MD ꯍꯕꯤꯕꯨꯜꯂꯥ, ꯆꯥꯛ ꯆꯥꯔꯕ꯭ꯔꯣ? ꯏꯇꯥꯎ ꯆꯥꯛ ꯆꯥꯔꯦ꯫ ꯑꯩꯅ ꯉꯁꯤ ꯂꯥꯏꯚꯁꯤ ꯈꯔ ꯁꯥꯡꯅ ꯇꯧꯒꯦ ꯍꯥꯏꯅꯅꯤꯀꯣ꯫ ꯑꯗꯨ ꯃꯌꯥꯝ ꯃꯈꯣꯜ ꯀꯔꯥꯁꯤ ꯐꯖꯅ ꯇꯥꯔꯕ꯭ꯔꯣ? ꯈꯣꯟꯖꯦꯜ ꯀꯔꯥ ꯐꯖꯅ ꯂꯥꯛꯄ꯭ꯔꯣ? ꯋꯥꯂꯩꯀꯨꯝ ꯑꯁꯂꯥꯝ, ꯑꯅꯤꯁ ꯁꯌꯦꯗ, ꯀꯝ ꯇꯧꯔꯤꯒꯦ ꯑꯅꯤꯁ ꯚꯥꯏ? ꯋꯥꯈꯜ ꯌꯥꯝ ꯅꯨꯡꯉꯥꯏꯇꯦ ꯏꯇꯥꯎ ꯃꯌꯥꯝ꯫ ꯐꯦꯁꯕꯨꯛꯁꯤ ꯕꯦꯔꯥ ꯑꯃ ꯀꯥꯈ꯭ꯔꯦꯀꯣ꯫ ꯑꯩꯒꯤ ꯄꯦꯖꯇꯨ ꯕꯦꯔꯥ ꯑꯃ ꯀꯥꯈ꯭ꯔꯦ꯫ ꯂꯣꯏꯅ ꯂꯣꯏꯅ ꯍꯥꯏꯔꯛꯀꯗꯧꯔꯤꯅꯤ, ꯇꯂꯞ ꯇꯂꯞ ꯏꯔꯥꯟꯒꯤꯁꯨ, ꯂꯣꯏꯅꯃꯛꯀꯤꯁꯨ, ꯏꯟꯗꯤꯌꯥꯒꯤꯁꯨ ꯂꯣꯏꯅ ꯂꯣꯏꯅ ꯍꯥꯏꯔꯛꯀꯗꯧꯔꯤꯅꯤ, ꯂꯣꯏꯅ ꯍꯥꯏꯔꯛꯀꯗꯧꯔꯤꯕꯅꯤ꯫ ꯇꯞꯅ ꯏꯪꯅ ꯅꯈꯣꯏꯒꯤ ꯍꯦꯛꯇ ꯍꯥꯕꯁꯦ ꯇꯧꯔꯣꯏꯁꯤ, ꯍꯥꯔꯒ ꯀꯩꯁꯨ ꯀꯥꯟꯗꯦ꯫ ꯍꯥꯕꯅ ꯅꯍꯤ ꯃꯥꯡꯉꯤꯕꯅꯤ, ꯑꯩ ꯈꯪꯉꯤꯕ꯭ꯔꯥꯅꯦ? ꯑꯩ ꯃꯥꯡꯈ꯭ꯔꯦ꯫ ꯑꯩꯒꯤ ꯃꯩꯇꯩ ꯄꯥꯉꯜ ꯄꯦꯖꯇꯨ ꯕꯦꯔꯥ ꯃꯆꯥ ꯑꯃ ꯊꯥꯡꯈ꯭ꯔꯦꯀꯣ꯫ ꯑꯗꯨꯃꯛꯄꯨ ꯑꯩꯅ ꯔꯤꯀ꯭ꯋꯦꯁ ꯇꯧꯖꯈꯤ ꯏꯌꯥꯝꯕꯗꯨꯗ, ꯃꯗꯨ ꯏꯌꯥꯝꯕꯗꯨꯅ ꯉꯥꯛꯄꯤꯔꯛꯀꯅꯤ ꯍꯥꯏꯅ ꯈꯜꯂꯤꯀꯣ꯫ ꯑꯗꯨ ꯌꯦꯡꯁꯤ ꯀꯔꯤ ꯃꯑꯣꯡꯗꯅꯣ ꯍꯥꯏꯕꯗꯣ꯫ ꯍꯧꯖꯤꯛ ꯍꯧꯖꯤꯛꯇ ꯄꯥꯎꯁꯤ ꯃꯑꯣꯡ ꯃꯑꯣꯡꯒꯤ ꯄꯥꯎꯅꯤꯀꯣ ꯂꯥꯛꯏꯁꯦ꯫ ꯃꯗꯨꯗꯩꯗꯤ ꯑꯩꯅ ꯌꯨꯇꯨꯕꯇꯁꯨ ꯑꯩꯅ ꯅꯍꯥꯟ ꯁꯤꯒꯤ ꯋꯥꯁꯤ ꯍꯥꯟꯅ ꯀ꯭ꯂꯤꯌꯥꯔ ꯇꯧꯊꯣꯛꯀꯦꯀꯣ꯫ ꯀꯔꯤꯒꯤꯅꯣ ꯍꯥꯏꯕꯗꯤ ꯁꯤꯗꯁꯨ ꯃꯌꯥꯝ ꯑꯃ ꯑꯩꯉꯣꯟꯗ ꯌꯥꯝ ꯊꯤꯅ ꯊꯤꯅ ꯀꯣꯃꯦꯟ ꯇꯧꯔꯛꯄ, ꯅꯠꯇ ꯄꯥꯗꯕ ꯍꯥꯏꯔꯛꯄ ꯌꯥꯎꯈ꯭ꯔꯦ꯫ ꯅꯍꯥꯟ ꯃꯅꯤꯄꯨꯔꯗ ꯈꯠꯅ ꯆꯩꯅꯕꯒꯤ ꯋꯥꯐꯝꯗꯣ ꯑꯩꯅ ꯅꯨꯡꯉꯥꯏꯇꯗꯅ, ꯁꯤꯗ ꯑꯩꯅ ꯃꯌꯥꯝꯅ ꯂꯥꯜꯂꯗꯤ ꯂꯥꯜꯂꯤ ꯍꯥꯏꯕꯤꯔꯛꯎꯀꯣ, ꯆꯨꯝꯃꯗꯤ ꯆꯨꯝꯃꯤ ꯍꯥꯏꯕꯤꯔꯛꯎ꯫ ꯑꯩꯅ ꯅꯨꯡꯉꯥꯏꯇꯗꯅ ꯂꯈꯥ ꯃꯥꯔꯁꯨ ꯑꯩꯈꯣꯏ ꯂꯣꯟ ꯂꯣꯜꯕꯅꯤ, ꯃꯩꯇꯩ ꯄꯥꯉꯜꯅꯤ, ꯐꯨꯔꯛꯏꯗꯣ, ꯌꯩꯊꯦꯔꯛꯏꯗꯣ, ꯊꯨꯗꯦꯔꯛꯏꯗꯣ ꯍꯥꯏꯅ ꯑꯩꯅ ꯚꯤꯗꯤꯑꯣ ꯑꯅꯤꯈꯛ ꯁꯦꯝꯖꯈꯤ꯫ ꯚꯤꯗꯤꯑꯣ ꯑꯅꯤꯗꯨꯗ ꯑꯩꯅ ꯀꯨꯀꯤꯁꯨ ꯄꯜꯕ ꯅꯠꯇꯦ, ꯀꯅꯥꯁꯨ ꯀꯜꯕ ꯅꯠꯇꯦ꯫ ꯖꯥꯍꯤꯜ ꯅꯝꯔꯨꯗ ꯃꯈꯣꯏꯅꯔꯛꯇ ꯑꯩꯈꯣꯏ ꯃꯩꯇꯩ ꯄꯥꯉꯜꯗ ꯁꯣꯛꯄ ꯌꯥꯗꯧꯔꯤꯕ꯭ꯔꯥ? ꯍꯥ, ꯃꯈꯣꯏꯒꯤ ꯑꯣꯀꯥꯠꯅꯔꯥ, ꯃꯈꯣꯏꯒꯤ ꯀꯩꯅꯣꯝꯅꯔꯥ, ꯃꯤꯅꯥꯏ ꯃꯆꯥ ꯍꯥꯏꯕꯁꯦ꯫ ꯃꯁꯤꯗ ꯑꯩꯅ ꯍꯥꯏꯈꯤꯕꯁꯤ, ꯀꯨꯀꯤꯁꯨ ꯄꯜꯈꯤꯕ ꯅꯠꯇꯦ, ꯅꯥꯒꯥꯁꯨ ꯄꯜꯈꯤꯕ ꯅꯠꯇꯦ, ꯃꯩꯇꯩꯁꯨ ꯄꯜꯈꯤꯕ ꯅꯠꯇꯦ, ꯖꯣ ꯐꯨꯔꯛꯏꯕ ꯃꯤ ꯃꯈꯩꯗꯨꯅꯤ꯫ ꯑꯁꯤꯗ ꯑꯩꯈꯣꯏꯒꯤ ꯃꯩꯇꯩ ꯄꯥꯉꯜꯗꯁꯨ ꯂꯩꯔꯤꯕꯅꯤꯗꯅ, ꯑꯣꯖꯥ ꯒꯨꯔꯨ ꯁꯥꯅꯤꯡꯕ ꯃꯌꯥꯝ ꯑꯃ ꯂꯩꯔꯤꯕꯅꯤ꯫ ꯁꯣꯁꯤꯌꯦꯜ ꯃꯤꯗꯤꯌꯥꯁꯤꯗ ꯌꯥꯝꯅ ꯑꯐꯥꯎꯕ ꯁꯥꯅꯤꯡꯕ, ꯑꯩꯈꯣꯏꯒꯤ ꯂꯣꯠꯅ ꯂꯩꯔꯒ ꯑꯗꯨꯒꯨꯝꯗꯨꯅ ꯀꯣꯃꯦꯟꯁꯤ ꯃꯑꯣꯡ ꯃꯑꯣꯡꯒꯤ ꯇꯧꯔꯛꯈꯤ ꯍꯥꯏꯕꯅꯦ꯫ ꯅꯪ ꯀꯔꯤ ꯈꯪꯗꯅ ꯑꯗꯨꯝ ꯍꯥꯏꯔꯤꯕꯅꯣ? ꯑꯩꯗꯤ ꯑꯩ ꯅꯨꯡꯉꯥꯏꯇꯕꯗꯨ ꯐꯣꯡꯗꯣꯛꯆꯔꯤꯕꯅꯤ꯫ ꯑꯩꯗꯤ ꯑꯩ ꯃꯤꯗꯨ, ꯑꯗꯨ ꯑꯣꯏꯔꯗꯤ ꯐꯦꯁꯕꯨꯛꯇꯁꯨ ꯄꯣꯁꯇꯨ ꯇꯧꯔꯛꯑꯅꯨꯗꯅ꯫ ꯀꯔꯤꯒꯤ ꯐꯣꯡꯗꯣꯔꯝꯅꯤ ꯍꯥꯏꯗꯤ ꯐꯦꯁꯕꯨꯛꯇ ꯄꯣꯁꯇꯨ ꯇꯧꯔꯛꯑꯅꯨ ꯍꯥꯏꯕ, ꯃꯤ ꯐꯨꯔꯛꯂꯦ, ꯃꯤ ꯌꯩꯊꯦꯔꯛꯂꯦ ꯍꯥꯏꯅ꯫ ꯑꯗꯨꯒꯤ ꯀꯣꯃꯦꯟꯗꯨꯗ ꯑꯃꯨꯛꯀ ꯃꯊꯧ ꯅꯠꯇꯕꯤꯗ, ꯃꯊꯧ ꯅꯠꯇꯕꯤꯗ ꯍꯥꯏꯒꯦ, ꯃꯊꯧ ꯅꯠꯇꯕꯤꯗ ꯀꯨꯀꯤ ꯃꯆꯥ ꯈꯔ ꯍꯣꯀꯤꯞ ꯍꯥꯏꯕ꯭ꯔꯥ, ꯇꯨꯀꯤꯞ ꯍꯥꯏꯕ꯭ꯔꯥ, ꯏꯖꯔꯥꯌꯦꯜꯗ ꯈꯨꯠꯂꯥꯏ ꯄꯥꯏꯕ ꯃꯈꯩ, ꯐꯤꯂꯤꯁꯇꯤꯅꯤꯕꯨ ꯍꯥꯠꯇꯣꯛꯄ ꯃꯈꯩꯅ ꯑꯩꯒꯤ ꯄꯦꯖꯇꯨꯗ ꯆꯪꯁꯤꯜꯂꯛꯂꯦꯒ, ꯃꯤꯅꯥꯏ ꯃꯈꯩꯗꯨꯅ ꯅꯠꯇ ꯄꯥꯗꯕ ꯀꯣꯃꯦꯟꯁꯦ꯫ ꯑꯩꯒꯤꯗꯨ ꯀꯅꯥꯝꯇ ꯃꯤꯆꯪ ꯆꯪꯖꯕ ꯅꯠꯇꯦ꯫ ꯑꯩ ꯀꯨꯀꯤꯒꯤꯁꯨ ꯃꯤꯆꯪ ꯆꯪꯂꯣꯏ, ꯄꯥꯉꯜꯒꯤꯁꯨ ꯃꯤꯆꯪ ꯆꯪꯂꯣꯏ, ꯃꯩꯇꯩꯒꯤꯁꯨ ꯃꯤꯆꯪ ꯆꯪꯂꯣꯏ꯫ ꯑꯩ ꯋꯥ ꯍꯥꯏꯕꯨ ꯑꯩꯅ ꯑꯗꯨꯗ ꯍꯥꯏꯖꯔꯤꯕꯗꯨꯗꯤ, ꯃꯩꯇꯩ ꯑꯃꯁꯨꯡ ꯄꯥꯉꯜꯁꯤ ꯌꯨꯝ ꯊꯪꯅꯅ ꯇꯥꯔꯤꯕꯅꯤ ꯃꯅꯤꯄꯨꯔ ꯃꯅꯨꯡꯗ꯫ ꯌꯨꯝ ꯊꯪꯅꯔꯤꯕꯅꯦꯕ꯫ ꯌꯨꯝ ꯊꯪꯅꯔꯤꯕ ꯅꯠꯇ꯭ꯔꯣ ꯃꯩꯇꯩ ꯑꯃꯁꯨꯡ ꯄꯥꯉꯜꯁꯦ? ꯌꯨꯝ ꯊꯪꯅꯗꯅ ꯇꯥꯅꯔꯤꯕꯅꯤ꯫ ꯁꯤꯒꯤ ꯃꯔꯤꯁꯤ ꯀꯨꯅꯣꯗꯤꯟꯗ ꯇꯠꯄ ꯌꯥꯔꯣꯏ꯫ ꯅꯈꯣꯏ ꯑꯃꯠꯇ ꯑꯣꯏꯌꯨ, ꯅꯠꯇ꯭ꯔꯗꯤ ꯃꯤꯅ ꯅꯈꯣꯏꯕꯨ ꯍꯌꯦꯡ ꯁꯠꯂ ꯁꯠꯂꯒ ꯃꯤꯅ ꯐꯨꯕꯤꯔꯛꯑꯅꯤ꯫ ꯑꯃꯠꯇ ꯑꯣꯏꯕꯤꯌꯨ ꯍꯥꯏꯅ ꯑꯩꯅ ꯚꯤꯗꯤꯑꯣꯗꯨꯗ ꯍꯥꯏꯖꯕꯅꯦꯕ꯫ ꯃꯗꯨꯗ ꯉꯁꯥꯏ ꯐꯨꯔꯛꯄ ꯃꯤ ꯃꯈꯩꯗꯣ ꯑꯩꯅ ꯆꯩꯖꯕꯅꯤ, "ꯃꯤꯅꯥꯏ ꯃꯆꯥ, ꯅꯈꯣꯏ ꯅꯔꯛꯇ ꯐꯨꯕ ꯌꯥꯕ꯭ꯔꯥ? ꯅꯈꯣꯏ ꯅꯔꯛꯇ ꯁꯣꯛꯄ ꯌꯥꯕ꯭ꯔꯥ?" ꯍꯥꯏꯅ꯫ ꯑꯁꯤꯗ ꯃꯈꯣꯏꯅ ꯄꯥꯜꯕꯤꯈꯤꯗꯅꯅꯦ, ꯃꯑꯣꯡ ꯆꯥꯗꯕ ꯀꯣꯃꯦꯟ ꯀꯌꯥ, ꯑꯗꯩꯗꯤ, "ꯅꯪ ꯀꯕꯔ ꯌꯧꯔꯅꯤ, ꯅꯪ ꯍꯥꯠꯇꯣꯛꯑꯅꯤ, ꯅꯪ ꯑꯗꯨꯅꯤ" ꯍꯥꯏꯅ꯫ ꯅꯥꯄꯤꯠ ꯃꯈꯣꯏꯒꯨꯝꯕꯕꯨ ꯑꯩꯅ ꯀꯤꯕꯤꯗꯧꯔꯤꯕ꯭ꯔꯣ? ꯍꯨꯏꯅꯥꯎ ꯃꯆꯥ ꯃꯈꯣꯏ ꯈꯔꯗꯨꯕꯨ ꯌꯧꯅ꯫ ꯑꯦꯅꯤ ꯃꯤꯁꯨ ꯑꯣꯏꯁꯅꯨ, ꯑꯦꯅꯤ ꯖꯥꯠꯀꯤ ꯑꯣꯏꯁꯅꯨꯅꯦ, ꯑꯩꯒꯤ ꯃꯤꯗ ꯁꯣꯛꯂꯛꯑꯗꯤ, ꯇꯨꯃꯤꯟꯅ ꯂꯩꯅꯤꯔꯣ ꯑꯩꯈꯣꯏꯅ? ꯑꯩꯈꯣꯏꯅ ꯇꯨꯃꯤꯟ ꯂꯩꯕ ꯌꯥꯕ꯭ꯔꯣ? ꯑꯇꯣꯞꯄ ꯕ꯭ꯂꯣꯒꯔꯅ ꯍꯦꯟꯅ ꯈꯜꯈ꯭ꯔꯕ ꯖꯥꯠꯂꯣ ꯑꯩꯈꯣꯏꯁꯦ? ꯑꯩꯅ ꯍꯥꯏꯖꯕꯗꯨꯗꯤ ꯑꯃꯠꯇ ꯑꯣꯏꯗꯅ ꯅꯨꯡꯁꯤꯅꯧ, ꯑꯃꯠꯇ ꯑꯩꯈꯣꯏ ꯃꯁꯦꯟ ꯃꯅꯨꯡꯗ ꯍꯧꯖꯤꯛꯀꯤ ꯂꯩꯔꯤꯕ ꯇꯝꯗ ꯂꯩꯔꯤꯕ ꯃꯤ ꯃꯈꯩꯁꯦ ꯇꯣꯉꯥꯟ ꯇꯣꯉꯥꯟ ꯂꯩꯕꯤꯒꯅꯨ, ꯑꯃꯠꯇ ꯑꯣꯏꯅ ꯅꯨꯡꯁꯤꯌꯨ, ꯑꯃꯠꯇ ꯑꯣꯏꯅ ꯆꯥꯃꯤꯟꯅꯧ, ꯊꯛꯃꯤꯟꯅꯧ, ꯖꯤꯁꯥ ꯋꯥꯅꯥꯗ ꯀꯜꯃꯤꯟꯅꯧ꯫ ꯅꯠꯇ꯭ꯔꯗꯤ ꯃꯤꯅ ꯉꯁꯤ ꯑꯩꯕꯨ ꯐꯨꯔꯛꯀꯅꯤ, ꯍꯌꯦꯡ ꯅꯪꯕꯨ ꯐꯨꯔꯛꯀꯅꯤ, ꯍꯪꯆꯤꯠ ꯃꯥꯕꯨ ꯐꯨꯔꯛꯀꯅꯤ꯫ ꯑꯗꯨꯅ ꯑꯃꯠꯇ ꯑꯣꯏꯕ ꯗꯔꯀꯥꯔꯅꯤ꯫ ꯌꯨꯝ ꯊꯪꯅꯗꯅ ꯂꯩꯔꯤꯕꯅꯤ, ꯌꯨꯝ ꯊꯪꯅꯗꯅ ꯃꯣꯔꯣꯛ ꯋꯥꯠꯂꯦ, ꯃꯣꯔꯣꯛ ꯄꯨꯅꯔꯤꯕꯅꯤ, ꯊꯨꯝ ꯋꯥꯠꯂꯦ, ꯊꯨꯝ ꯄꯨꯅꯔꯤꯕꯅꯤ, ꯏꯁꯤꯡ ꯋꯥꯠꯂꯦ, ꯏꯁꯤꯡ ꯄꯨꯅꯔꯤꯕꯅꯤ꯫ ꯑꯗꯨꯒ ꯊꯤꯅꯕ ꯌꯥꯕ꯭ꯔꯥ ꯍꯥꯏꯅ ꯑꯩꯅ ꯑꯗꯨꯒꯤ ꯃꯦꯁꯦꯖꯇꯨ ꯈꯛꯇꯅꯤꯀꯣ꯫ ꯑꯗꯨꯒꯤ ꯃꯊꯛꯇ ꯑꯩꯅ ꯍꯥꯏꯈꯤꯕꯁꯤ ꯃꯤꯅꯥꯏ ꯃꯆꯥ ꯀꯅꯥꯅꯣ ꯁꯣꯛꯂꯛꯏꯗꯣ ꯍꯥꯏꯅ ꯑꯗꯨ ꯈꯛꯇꯅꯤ ꯍꯥꯏꯖꯈꯤꯕꯁꯦ꯫ ꯑꯗꯨꯗ ꯆꯪꯁꯤꯜꯂꯛꯑꯒ ꯍꯥꯏꯅꯤ ꯍꯥꯏꯔꯣꯏ ꯈꯪꯗꯦ, ꯃꯊꯣꯡ ꯃꯔꯝ ꯅꯥꯏꯗ ꯃꯈꯩ ꯍꯥꯏꯅꯤ ꯍꯥꯏꯔꯣꯏ ꯈꯪꯗꯦ꯫ ꯃꯈꯣꯏ ꯃꯤꯡꯁꯨ ꯄꯜꯈꯤꯕ ꯅꯠꯇꯦ, ꯃꯈꯣꯏ ꯀꯝꯃ꯭ꯌꯨꯅꯤꯇꯤꯁꯨ ꯄꯜꯈꯤꯕ ꯅꯠꯇꯦ, ꯀꯨꯀꯤ ꯈꯔ ꯍꯥꯏꯈꯤꯕ ꯅꯠꯇꯦ꯫ ꯑꯗꯨꯅ ꯍꯧꯖꯤꯛ ꯀꯨꯀꯤ ꯃꯆꯥ ꯃꯈꯩꯅ ꯋꯥꯠ ꯋꯥꯠꯂꯤꯅꯦ, ꯌꯩꯊꯦꯛꯀꯅꯤꯕꯅꯤ, ꯊꯨꯗꯦꯛꯀꯅꯤꯕꯅꯤ, ꯑꯗꯨꯅꯤ ꯑꯇꯥꯅꯤ ꯍꯥꯏꯅ ꯀꯣꯃꯦꯟ ꯍꯥꯏꯗ ꯔꯤꯐ꯭ꯌꯨꯖꯤ ꯂꯝ ꯍꯦꯟꯕꯅꯦ ꯍꯥꯏꯅ ꯑꯃꯨꯛꯀ ꯀꯩꯅꯣꯝꯗ ꯇꯧꯈꯠꯂꯤꯕ꯫ ꯑꯗꯨ ꯁꯤ ꯀꯔꯤꯒꯤꯅꯣ ꯑꯣꯏꯔꯤ ꯄꯨꯝꯅꯃꯛꯁꯦ? ꯑꯩꯒꯤ ꯃꯤ ꯃꯥꯟꯗꯕ, ꯑꯩꯒꯤ ꯃꯤꯁꯦ ꯑꯃꯠꯇ ꯑꯣꯏꯗꯕ, ꯑꯩꯒꯤ ꯃꯤꯁꯦ ꯈꯨꯗꯨꯝ ꯊꯨꯝꯖꯤꯟꯗꯕ, ꯑꯗꯨꯅ ꯃꯔꯝ ꯑꯣꯏꯔꯒꯅꯤ ꯁꯤ꯫ ꯑꯗꯨꯅ ꯑꯩꯒꯤ ꯍꯧꯖꯤꯛꯀꯤ ꯀꯩꯅꯣꯝꯗꯨꯗ ꯌꯥꯝ ꯁꯥꯊꯤ ꯁꯥꯊꯤꯅꯅꯤ ꯃꯈꯣꯏꯅ ꯀꯩꯅꯣꯝ ꯇꯧꯔꯤꯁꯦ, ꯌꯥꯝ ꯁꯥꯊꯤꯅ ꯅꯨꯡꯉꯥꯏꯇꯦ ꯃꯈꯣꯏꯒꯤ ꯀꯣꯃꯦꯟ ꯃꯈꯩꯁꯦ꯫ ꯃꯥꯗ꯭ꯔꯩꯗꯤ ꯁꯣꯝꯗꯅꯕꯨ ꯏꯖꯔꯥꯌꯦꯜ ꯑꯃꯁꯨꯡ ꯒꯖꯥꯒꯤ ꯂꯥꯟꯁꯦ, ꯏꯖꯔꯥꯌꯦꯜ ꯑꯃꯁꯨꯡ ꯒꯖꯥꯁꯤꯗ ꯂꯥꯛꯑꯒꯦ, ꯑꯗꯨꯒ ꯑꯇꯩ ꯑꯃꯨꯛꯀ ꯏꯟꯗꯤꯌꯥꯔꯣꯝꯗ ꯑꯃꯨꯛꯀ ꯆꯪꯂꯛꯈꯤꯅꯤ꯫ ꯅꯍꯤ ꯂꯥꯏꯚꯁꯦ ꯈꯔ ꯁꯥꯡꯒꯅꯤꯀꯣ, ꯃꯌꯥꯝ ꯋꯥꯔꯧꯕꯤꯕ ꯌꯥꯗꯦ, ꯂꯥꯏꯚ ꯈꯔ ꯁꯥꯡꯒꯅꯤ, ꯌꯥꯝ ꯁꯥꯊꯤꯅ ꯁꯥꯡꯒꯅꯤ꯫ ꯌꯥꯝꯅ ꯅꯨꯡꯉꯥꯏꯇꯗꯅꯅꯤ ꯊꯣꯛꯂꯛꯏꯁꯦ꯫ ꯃꯤꯅ ꯍꯦꯟꯖꯜꯂꯛꯄ, ꯃꯤꯅ ꯀꯩꯅꯣꯝ ꯇꯧꯔꯛꯄꯁꯤꯗꯤ ꯅꯨꯡꯉꯥꯏꯇꯕ꯫ ꯀꯔꯤꯒꯤ ꯍꯥꯏꯕꯗꯤ ꯑꯩꯒꯤꯗꯨ ꯑꯩꯈꯣꯏꯒꯤ ꯃꯅꯨꯡꯗ ꯂꯩꯅꯔꯤꯗꯨꯗ ꯅꯨꯡꯁꯤꯅꯧ ꯍꯥꯏꯔꯤꯕꯅꯦꯕ꯫ ꯊꯤꯅꯕ ꯁꯨꯛꯌꯥ ꯌꯥꯕ ꯅꯠꯇꯕ, ꯇꯠꯅꯕ ꯌꯥꯗ꯭ꯔꯕ ꯃꯔꯤꯅꯤ꯫ ꯑꯗꯨꯇ ꯅꯨꯡꯁꯤꯅꯧ, ꯑꯗꯨꯇ ꯅꯈꯣꯏ ꯅꯈꯨꯠ ꯄꯥꯏꯅꯧ ꯍꯥꯏꯕꯁꯤꯗ ꯃꯈꯣꯏꯅ ꯄꯥꯜꯕꯤꯒꯗꯧꯔꯤꯁꯦ ꯀꯔꯤꯒꯤꯅꯣꯕ? ꯃꯈꯣꯏꯅ ꯆꯥꯛꯄꯤꯒꯗꯧꯔꯤꯁꯦ ꯀꯔꯤ ꯃꯊꯧꯒꯤꯅꯣꯕ? ꯑꯩ ꯃꯩꯇꯩ ꯑꯃꯁꯨꯡ ꯑꯩ ꯃꯩꯇꯩ ꯄꯥꯉꯜ ꯏꯆꯤꯟ ꯏꯅꯥꯎ ꯂꯩꯔꯤ ꯃꯈꯩꯗꯨ ꯄꯨꯂꯞꯅꯦ ꯅꯨꯡꯁꯤꯅꯧ, ꯀꯔꯤꯒꯤ ꯈꯟꯗꯧꯔꯤ, ꯀꯔꯤꯒꯤ ꯆꯩꯅꯗꯧꯔꯤ, ꯁꯤ ꯈꯛꯇꯅꯕ ꯍꯥꯏꯖꯔꯤꯕ꯫ ꯑꯗꯨꯅ ꯃꯈꯣꯏꯅꯅꯦ ꯌꯦꯠꯄꯤꯔꯛꯀꯗꯧꯔꯤꯁꯦ ꯀꯔꯤꯒꯤꯅꯣ? ꯃꯈꯣꯏꯅ ꯆꯥꯛꯄꯤꯔꯤꯁꯦ ꯀꯔꯤꯒꯤꯅꯣ? ꯃꯈꯣꯏꯅ ꯈꯜꯂꯤꯕꯅ ꯃꯩꯇꯩ ꯑꯃꯁꯨꯡ ꯃꯩꯇꯩ ꯄꯥꯉꯜꯒ ꯃꯔꯨꯞ ꯑꯣꯏꯈ꯭ꯔꯅꯤ, ꯇꯤꯟꯅꯈ꯭ꯔꯅꯤ, ꯑꯩꯈꯣꯏꯁꯨ ꯋꯥꯕ ꯇꯥꯔꯦ, ꯁꯤꯔ ꯅꯈꯣꯏꯅ ꯈꯜꯂꯤꯗꯣ? ꯁꯤ ꯑꯣꯏꯔꯝꯒꯅꯤꯅ ꯃꯈꯣꯏꯅ ꯀꯜꯂꯛꯆꯔꯤꯁꯦ꯫ ꯃꯤꯅꯥꯏꯁꯥ꯫ ꯑꯗꯨꯒ ꯃꯤ ꯋꯥꯔꯛꯄꯕꯨ ꯑꯗꯨꯝ ꯁꯔꯨ ꯁꯅꯥ ꯌꯩꯊꯦꯛꯑꯒ ꯋꯥꯔꯛꯄ꯭ꯔꯣ? ꯁꯤꯗ ꯍꯥꯏꯔꯁꯨ ꯃꯅꯤꯄꯨꯔꯒꯤ ꯁꯤꯆꯨꯋꯦꯁꯟ ꯈꯪꯗ꯭ꯔꯦ ꯍꯥꯏ꯫ ꯑꯗꯣ ꯑꯩꯈꯣꯏꯗꯤ ꯀꯁꯥꯔꯒꯤꯅꯤ, ꯑꯩꯈꯣꯏ ꯍꯥꯏꯅꯤꯡꯕ ꯍꯥꯏꯕ ꯌꯥꯏ꯫ ꯑꯩꯈꯣꯏ ꯍꯥꯏꯅꯤꯡꯕ ꯍꯥꯏꯕ ꯌꯥꯏꯕ꯫ ꯑꯩꯒꯤ ꯃꯤꯅꯥ ꯐꯨꯔꯛꯏꯗꯣ, ꯑꯩꯒꯤ ꯃꯩꯇꯩ ꯄꯥꯉꯜ ꯏ ꯅꯥꯕ ꯐꯨꯔꯛꯏꯗꯣ, ꯁꯣꯛꯂꯛꯏꯗꯣ ꯑꯩꯒꯤ ꯃꯤ ꯅꯥꯕ, ꯑꯩꯒꯤ ꯂꯣꯟꯗꯤꯟ ꯅꯝ ꯅꯥꯕ, ꯑꯩꯒꯤ ꯁꯥꯒꯩ ꯅꯥꯇꯩꯒꯨꯝꯕ ꯅꯥꯕ꯫ ꯍꯦꯛꯇ ꯑꯗꯨꯝ ꯃꯈꯣꯏꯅ ꯂꯝ ꯍꯦꯟꯕ ꯌꯥꯕ꯭ꯔꯣ? ꯇꯣꯞ ꯇꯥꯞ ꯊꯥꯔꯒ ꯋꯥꯔꯛꯄꯗꯨꯅ ꯋꯥꯔꯛꯄꯅꯤ꯫ ꯃꯤꯒꯤ ꯁꯔꯨꯕꯨ ꯄꯨꯝꯇꯦꯛ ꯇꯦꯛ ꯃꯩ ꯌꯩꯊꯦꯛꯄꯁꯦ ꯑꯁꯤꯕꯨ ꯀꯝꯕ ꯋꯥꯔꯛꯄꯅꯣꯅꯦ? ꯑꯗꯨꯒ ꯑꯃꯨꯛꯀ ꯀꯟꯗꯦꯝ ꯇꯧꯅꯗꯅ ꯑꯃꯨꯛꯀ ꯀꯩꯅꯣꯝ ꯇꯧꯗꯅ ꯇꯧꯔꯤ꯫ ꯑꯗꯨ ꯅꯠꯇꯦ ꯑꯩꯅ ꯅꯨꯡꯉꯥꯏꯈꯤꯗꯕ꯫ ꯑꯩꯒꯤ ꯚꯤꯗꯤꯑꯣ ꯑꯅꯤꯗꯨꯗ ꯀꯅꯥꯝꯇ ꯃꯃꯤꯡꯁꯨ ꯄꯟꯖꯕ ꯅꯠꯇꯦ, ꯅꯨꯡꯁꯤꯅꯗꯅ ꯂꯩꯕ ꯈꯛꯇꯅꯤ ꯍꯥꯏꯔꯤꯕ꯫ ꯑꯁꯤꯗ ꯃꯈꯣꯏꯅ ꯆꯥꯛꯄꯤꯒꯗꯧꯔꯤꯁꯤ ꯀꯔꯤꯒꯤꯅꯣ? ꯃꯤꯅꯥꯏ ꯀꯗꯥꯏꯗꯒꯤꯅꯣ? ꯔꯤꯐ꯭ꯌꯨꯖꯤ꯫ ꯅꯈꯣꯏꯕꯨ ꯃꯊꯤꯗ ꯌꯥꯝ ꯈꯪꯉꯤꯅꯦ꯫ ꯃꯊꯤꯗ ꯌꯥꯝ ꯈꯪꯉꯤꯕꯅꯤꯅꯦ꯫ ꯅꯈꯣꯏꯒꯤ ꯍꯧꯖꯤꯛ ꯆꯠꯇꯅ ꯆꯠꯇꯅ ꯍꯧꯖꯤꯛ ꯅꯩꯔꯤꯕ ꯍꯦ꯫ ꯃꯊꯤꯗ ꯑꯣꯏꯅ ꯈꯪꯉꯤꯕꯅꯤꯅ ꯅꯈꯣꯏꯕꯨ꯫ ꯅꯈꯣꯏꯕꯨ ꯈꯪꯗꯦ ꯁꯤꯔ? ꯑꯣꯛꯄ ꯃꯤꯔꯣ? ꯑꯣꯛꯄ ꯃꯤꯔꯣ? ꯍꯧꯖꯤꯛ ꯑꯃꯒ ꯇꯧꯅꯔꯤꯕꯅꯤ, ꯍꯌꯦꯡ ꯑꯃꯗꯨ ꯂꯣꯏꯊꯣꯔꯛꯄꯗ ꯑꯩꯈꯣꯏꯗ ꯇꯥꯔꯛꯀꯗꯧꯔꯤꯕꯅꯤ, ꯁꯤꯃꯁꯨ ꯈꯪꯉꯨ꯫ ꯍꯧꯖꯤꯛ ꯑꯃꯒ ꯇꯧꯅꯔꯤꯕꯅꯦꯕ, ꯁꯤꯗꯁꯨ ꯑꯩꯈꯣꯏꯅ ꯃꯤꯆꯪ ꯃꯤꯈꯥ ꯅꯥꯏꯅꯗ꯭ꯔꯤꯕꯅꯦꯕ꯫ ꯍꯌꯦꯡ ꯑꯃꯗꯨ ꯀꯥꯕꯛ ꯑꯃ ꯁꯣꯟꯊꯔꯛꯂꯦ ꯍꯥꯏꯕꯗꯤ ꯑꯩꯈꯣꯏꯕꯨꯁꯨ ꯀꯣꯛꯆꯤ ꯈꯜꯂꯛꯀꯗꯧꯔꯤꯕꯅꯤ, ꯀꯣꯛ ꯀꯣꯛ ꯂꯥꯎꯃꯩ ꯂꯋꯥꯏ ꯂꯦꯝꯐꯨꯗꯨꯗ꯫ ꯑꯦ ꯃꯩꯇꯩ ꯄꯥꯉꯜ ꯍꯥꯏꯅ, ꯑꯦ ꯃꯩꯇꯩ ꯄꯥꯉꯜ ꯍꯥꯏꯅ ꯈꯜꯂꯛꯀꯗꯧꯔꯤꯕꯅꯤ꯫ ꯀꯣꯛꯆꯤ, ꯑꯗꯨ ꯒ꯭ꯌꯥꯟ ꯇꯥꯎ꯫ ꯁꯤ ꯍꯧꯔꯛꯏꯝꯅꯤ꯫ ꯃꯤꯒ ꯈꯠꯅꯕꯤꯕꯩꯁꯨ ꯃꯊꯧ ꯇꯥꯗꯦ, ꯃꯤꯒ ꯂꯥꯎꯅꯕꯤꯕꯩꯁꯨ ꯃꯊꯧ ꯇꯥꯗꯦ, ꯃꯤꯒ ꯌꯦꯡꯊꯤꯅꯕꯩꯁꯨ ꯃꯊꯧ ꯇꯥꯗꯦ꯫ ꯑꯃꯠꯇ ꯑꯣꯏꯌꯨ ꯍꯥꯏꯔꯤꯕꯅꯤ ꯑꯩꯅ ꯍꯥꯏꯔꯤꯁꯦ꯫ ꯑꯃꯠꯇ ꯑꯣꯏꯌꯨ ꯍꯥꯏꯔꯤꯕꯅꯤ꯫ ꯅꯈꯣꯏ ꯃꯅꯨꯡꯗ ꯂꯩꯔꯤ ꯃꯈꯩꯗꯣ ꯑꯃꯠꯇ ꯑꯣꯏꯌꯨ꯫ ꯃꯤꯕꯨꯁꯨ ꯐꯨꯕꯤꯔꯨꯕꯩꯁꯨ ꯃꯊꯧ ꯇꯥꯗꯦ, ꯈꯤꯅꯤ ꯍꯧꯔꯨꯕꯩꯁꯨ ꯃꯊꯧ ꯇꯥꯗꯦ, ꯃꯤꯉꯣꯟꯗ ꯉꯥꯡꯉꯨꯕꯩꯁꯨ ꯃꯊꯧ ꯇꯥꯗꯦ꯫ ꯑꯃꯠꯇ ꯑꯣꯏꯅ ꯅꯨꯡꯁꯤꯅ ꯑꯗꯨꯝ ꯑꯗꯨ ꯎꯕꯗꯅꯦ, ꯑꯗꯨꯝ ꯑꯗꯨ ꯎꯕꯗ ꯄꯥꯈꯠꯇꯅ ꯀꯣꯡꯒꯥꯏ ꯑꯃ ꯑꯗꯨꯝ ꯁꯤꯈ꯭ꯔꯅꯤꯕꯅꯤ꯫ ꯑꯃꯠꯇ ꯑꯣꯏꯕꯗꯣ ꯎꯕꯗꯅꯦ, ꯀꯣꯡꯒꯥꯏ ꯑꯃ ꯑꯗꯨꯝꯅꯦ ꯄꯥꯈꯠꯇꯅꯅꯦ, ꯑꯗꯨꯝ ꯃꯇꯝꯗꯨ ꯃꯁꯥꯅ ꯆꯤꯡꯗꯒꯤ ꯈꯔ ꯆꯣꯡꯊꯔꯒ ꯑꯗꯨꯝ ꯁꯤꯗꯣꯛꯄ ꯌꯥꯎꯈ꯭ꯔꯅꯤꯕꯅꯤ꯫ ꯑꯃꯠꯇ ꯑꯣꯏꯈꯤꯗꯅ ꯍꯦꯛꯇ ꯐꯖꯅ ꯁ꯭ꯇꯦꯖ ꯑꯃꯗ ꯁꯤꯌꯔ ꯇꯧꯔꯛꯄꯗ ꯃꯩꯇꯩ ꯑꯃꯁꯨꯡ ꯃꯩꯇꯩ ꯄꯥꯉꯜ ꯅꯨꯡꯁꯤꯅꯈ꯭ꯔꯦ, ꯌꯥꯅꯈ꯭ꯔꯦ ꯍꯥꯏꯅꯅꯦ ꯍꯦꯛꯇ ꯈꯨꯠ ꯂꯥꯡꯁꯦ ꯁꯨꯝ ꯄꯥꯏꯅꯔꯒꯅꯦ, ꯚꯤꯗꯤꯑꯣꯒꯨꯝꯕ ꯔꯤꯜꯕ ꯑꯃꯈꯛꯇꯪ ꯑꯆꯧꯕ ꯃꯤꯇꯤꯡ ꯑꯃꯈꯛꯇ ꯑꯗꯨꯝ ꯐꯣꯡꯗꯣꯔꯛꯄꯗꯅꯦ, ꯀꯣꯡꯒꯥꯏ ꯑꯃꯗꯤ ꯑꯗꯨꯝ ꯆꯤꯡꯗ ꯌꯣꯟꯊꯗꯅ ꯑꯗꯨꯝ ꯁꯤꯈ꯭ꯔꯅꯤ꯫ ꯁꯨꯡꯁꯣꯏ ꯁꯣꯏꯗ꯭ꯔꯕꯅꯤ꯫ ꯑꯗꯨ ꯀꯥꯟꯅꯗꯦ ꯈꯪꯉꯤꯕ꯭ꯔꯥꯅꯦ? ꯃꯤꯕꯨ ꯃꯈꯨꯠ ꯆꯥꯎꯍꯜꯒꯅꯨ, ꯃꯤꯕꯨ ꯂꯝ ꯍꯦꯟꯖꯜꯍꯜꯒꯅꯨ꯫ ꯑꯦꯅꯤ ꯀꯝꯃ꯭ꯌꯨꯅꯤꯇꯤ ꯑꯣꯏꯁꯅꯨ, ꯑꯦꯅꯤ ꯖꯥꯠ ꯈꯥꯠ ꯑꯣꯏꯁꯅꯨ, ꯃꯤꯕꯨ ꯂꯝ ꯍꯦꯟꯕ ꯌꯥꯗꯦ꯫ ꯑꯩꯈꯣꯏꯅꯁꯨ ꯂꯝ ꯍꯦꯜꯂꯨꯕ ꯌꯥꯗꯦ, ꯑꯩꯈꯣꯏꯅꯁꯨ ꯅꯠꯇꯕ ꯆꯠꯄ ꯌꯥꯕ ꯅꯠꯇꯦ꯫ ꯑꯩꯈꯣꯏꯅꯁꯨ ꯒꯔꯕꯔ ꯇꯧꯕ, ꯑꯜꯇꯨ ꯐꯥꯜꯇꯨ ꯀꯔꯕꯥꯔ ꯑꯃ ꯑꯃ ꯇꯧꯕ ꯁꯨꯡꯌꯥ ꯌꯥꯕ ꯅꯠꯇꯦ꯫ ꯃꯗꯩꯗꯤ ꯃꯤꯅꯁꯨ ꯑꯩꯈꯣꯏꯗ ꯕꯤꯜꯀꯨꯜ ꯍꯦꯟꯖꯜꯂꯛꯄ ꯌꯥꯔꯣꯏ꯫ ꯑꯗꯨꯅꯤ ꯋꯥ꯫ ꯒꯖꯥꯒꯤ ꯑꯞꯗꯦꯠꯁꯤ ꯍꯧꯖꯤꯛꯇ ꯁꯨꯗꯥꯟꯒꯤ ꯑꯥꯔꯃꯤ ꯑꯃꯁꯨꯡ RSFꯁꯦ, ꯑꯁꯤ ꯍꯧꯖꯤꯛ ꯌꯥꯝ ꯁꯥꯊꯤꯅ ꯂꯥꯟꯁꯤ ꯂꯣꯠꯅ ꯂꯣꯠꯅ ꯊꯦꯡꯅꯕ, ꯑꯗꯨꯒ ꯂꯣꯏꯅꯅ ꯍꯧꯖꯤꯛ ꯁꯨꯗꯥꯟꯁꯤꯗ ꯑꯃꯨꯛꯀ ꯑꯩꯈꯣꯏꯒꯤ ꯏꯪꯕꯒꯤ ꯐꯤꯕꯝ ꯑꯃ, ꯑꯩꯈꯣꯏꯒꯤ ꯁꯤꯁꯐꯥꯌꯔꯒꯨꯝꯕꯒꯤ ꯐꯤꯕꯝ ꯑꯃꯒ ꯂꯥꯛꯏꯀꯣ꯫ ꯑꯗꯩꯗꯤ ꯁꯣꯝꯗꯅꯕꯨ ꯍꯧꯖꯤꯛꯀꯤ ꯒꯖꯥꯁꯤ ꯌꯥꯝꯅ ꯀꯩꯅꯣꯝꯅꯤꯀꯣ, ꯑꯩꯈꯣꯏꯒꯤ ꯁꯤꯁꯐꯥꯌꯔꯒꯤ ꯃꯇꯥꯡꯁꯤꯗ ꯒꯖꯥꯁꯤꯗ ꯍꯧꯖꯤꯛ ꯏꯖꯔꯥꯌꯦꯜ ꯖꯦꯜꯗꯒꯤ ꯑꯃꯨꯛꯀ ꯐꯤꯂꯤꯁꯇꯤꯅꯤ ꯃꯤ ꯈꯔ ꯑꯍꯤꯡꯕꯁꯨ ꯑꯁꯤꯕ ꯍꯛꯆꯥꯡꯁꯨ ꯀꯩꯅꯣꯝꯒꯤ ꯇꯔꯞꯇꯩ, ꯏꯖꯔꯥꯌꯦꯜꯒꯤ ꯇꯔꯞꯇꯩ ꯃꯤ ꯈꯔ ꯊꯥꯗꯣꯔꯛꯏ ꯍꯧꯖꯤꯛꯇ꯫ ꯑꯗꯨ ꯒꯖꯥꯁꯤ ꯑꯗꯨꯝ, ꯒꯖꯥꯁꯤꯒꯤ ꯄꯥꯎꯁꯦ ꯏꯊꯣꯛ ꯊꯣꯛꯂꯛꯇꯦ꯫ ꯒꯖꯥꯁꯤꯗꯤ ꯌꯦꯡꯉꯨ, ꯏꯖꯔꯥꯌꯦꯜꯒꯤ ꯇꯔꯞꯇꯒꯤ ꯑꯃꯨꯛꯀ ꯏꯌꯥꯔ ꯁ꯭ꯇ꯭ꯔꯥꯏꯛ ꯇꯧꯏꯀꯣ꯫ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯏ, ꯏꯖꯔꯥꯌꯦꯜꯒꯤ ꯇꯔꯞꯇꯒꯤ ꯒꯖꯥꯗ ꯁ꯭ꯇ꯭ꯔꯥꯏꯛ ꯍꯧꯖꯤꯛꯁꯨ ꯂꯦꯞꯇꯦ꯫ ꯑꯗꯩꯗꯤ ꯁꯣꯝꯗꯅꯕꯨ ꯃꯤ ꯑꯍꯨꯝ ꯑꯃ ꯍꯧꯖꯤꯛꯀꯤ ꯂꯦꯇꯦꯁꯅꯤꯀꯣ, ꯏꯖꯔꯥꯌꯦꯜꯒꯤ ꯇꯔꯞꯇꯩ ꯃꯤ ꯑꯍꯨꯝ ꯑꯃ ꯑꯩꯈꯣꯏꯒꯤ ꯒꯥꯖꯥ ꯃꯅꯨꯡꯗ ꯃꯤ ꯑꯍꯨꯝ ꯑꯃ ꯃꯈꯣꯏꯅ ꯑꯃꯨꯛꯀ ꯁ꯭ꯇ꯭ꯔꯥꯏꯛ ꯇꯧꯔꯒ ꯃꯤ ꯑꯍꯨꯝ ꯑꯃ ꯍꯥꯠꯇꯣꯛꯄꯒꯤ, ꯁꯍꯤꯗ ꯇꯧꯊꯣꯛꯄꯒꯤ ꯄꯥꯎ ꯂꯥꯛꯏ꯫ ꯃꯥꯗ꯭ꯔꯩꯗꯤ ꯍꯧꯖꯤꯛ ꯐꯥꯎꯕ ꯒꯥꯖꯥꯁꯤꯗ ꯑꯜ ꯖꯖꯤꯔꯥꯒꯤ ꯔꯤꯄꯣꯔꯠꯅꯤꯀꯣ, ꯑꯜ ꯖꯖꯤꯔꯥꯒꯤ ꯍꯥꯠꯂꯤ ꯃꯈꯩꯁꯦ ꯀꯅꯥꯅꯣ ꯍꯥꯏꯕꯗ, ꯌꯍꯨꯗꯤ ꯃꯈꯩꯅ ꯍꯥꯠꯂꯤꯕꯅꯤ ꯃꯨꯁꯂꯤꯝ꯫ ꯁꯤ ꯍꯃꯦꯁꯥ ꯀꯥꯎꯕꯤꯒꯅꯨ, ꯁꯤ ꯋꯥꯐꯝꯁꯦ ꯀꯥꯎꯕꯤꯒꯅꯨ꯫ ꯖꯨꯕꯦꯔ ꯚꯥꯏ, ꯏꯔꯥꯟꯒꯤꯁꯨ ꯍꯥꯏꯖꯔꯛꯀꯦ, ꯏꯔꯥꯟꯒꯤꯁꯨ ꯍꯥꯏꯖꯔꯛꯀꯦ꯫ ꯏꯔꯥꯟꯁꯤꯗꯤ ꯌꯥꯝꯅ ꯋꯥꯔꯦ꯫ ꯏꯔꯥꯟꯁꯤꯒꯤ ꯄꯥꯎ ꯍꯥꯏꯕꯨ ꯏꯔꯥꯟꯁꯤ ꯌꯥꯝ ꯁꯥꯊꯤꯅ ꯋꯥꯔꯦ꯫ ꯏꯁꯤꯡꯗ ꯋꯥꯔꯦ, ꯃꯥꯏꯀꯩ ꯃꯔꯤꯗꯒꯤ ꯆꯥꯅꯤꯡꯉꯥꯏ ꯊꯛꯅꯤꯡꯉꯥꯏꯗꯁꯨ ꯋꯥꯔꯦ꯫ ꯀꯔꯤꯒꯤ ꯍꯥꯏꯕꯗꯤ ꯑꯃꯦꯔꯤꯀꯥꯒꯤ ꯇꯔꯞꯇꯒꯤꯁꯨ ꯃꯌꯥꯝ ꯑꯃ ꯃꯥꯏ ꯃꯊꯛꯇ ꯅꯟꯖꯜꯕꯤꯕ, ꯑꯃ ꯇꯧꯖꯜꯕꯤꯕ, ꯁꯤꯒꯨꯝꯕ ꯃꯌꯥꯝ ꯑꯃ ꯌꯥꯎꯔꯛꯑꯕ꯫ ꯑꯗꯨꯅ ꯃꯔꯝ ꯑꯣꯏꯔꯒ ꯌꯥꯝ ꯁꯥꯊꯤꯅ ꯋꯥꯔꯦ꯫ ꯋꯥꯔꯁꯨ ꯃꯈꯣꯏ ꯍꯃꯦꯁꯥ ꯍꯥꯏꯔꯤ, ꯔꯦꯗꯤꯗꯅꯦ ꯍꯥꯏꯅ, ꯂꯥꯟꯒꯤꯗꯃꯛꯇ ꯃꯈꯣꯏꯁꯤ ꯔꯦꯗꯤꯗꯅꯤ ꯁꯤꯅꯤ꯫ ꯑꯍꯥꯟꯕ ꯌꯥꯝ ꯐꯖꯅ ꯃꯤꯁꯤ ꯌꯦꯡꯅꯝꯂꯦ꯫ ꯍꯧꯖꯤꯛ ꯈꯖꯤꯛꯇꯪ ꯈꯣꯜꯁꯦ ꯇꯞꯊꯕꯗ, ꯁꯤꯅꯤ ꯌꯨꯇꯨꯕꯀꯤ, ꯐꯦꯁꯕꯨꯛꯀꯤ ꯅꯤꯌꯣꯝꯁꯦ꯫ ꯈꯣꯜꯁꯦ ꯈꯔ ꯇꯞꯅ ꯍꯥꯏꯔꯗꯤ, ꯚ꯭ꯌꯨꯁꯦ ꯃꯥꯗꯨ, ꯑꯩꯅ ꯍꯥꯏꯔꯗꯨꯗꯤ ꯃꯌꯥꯝꯒꯤ ꯚ꯭ꯌꯨꯒꯤ ꯅꯠꯇꯦꯗ, ꯑꯩꯒꯤ ꯑꯆꯥꯛꯄꯗꯣ ꯃꯌꯥꯝꯗ ꯐꯣꯡꯗꯣꯛꯏꯕꯅꯤ꯫ ꯀꯔꯤꯒꯤ ꯍꯥꯏꯕꯗꯤ ꯑꯩꯅ ꯄꯟꯖꯗꯕ, ꯑꯩꯅ ꯉꯥꯡꯖꯗꯕꯗꯨꯗ ꯃꯈꯣꯏꯅ ꯆꯪꯁꯤꯜꯂꯛꯑꯒ ꯅꯠꯇ ꯄꯥꯗꯕ ꯀꯣꯃꯦꯟ ꯇꯧꯔꯕꯗꯣ, ꯅꯈꯣꯏꯒꯤꯁꯨ ꯃꯇꯝ ꯌꯧꯔꯦ, ꯅꯈꯣꯏꯒꯤꯁꯨ ꯆꯩ ꯃꯇꯝ ꯌꯧꯔꯦ ꯈꯔ ꯍꯥꯏꯕꯗꯣ, ꯑꯗꯨꯒꯤ ꯅꯨꯡꯉꯥꯏꯇꯗꯅꯅꯤ꯫ ꯑꯗꯨ ꯒꯥꯖꯥꯗ ꯁꯤꯁꯐꯥꯌꯔꯁꯦ ꯑꯗꯨꯝ ꯃꯤꯡꯒꯤ ꯁꯤꯁꯐꯥꯌꯔꯅꯤꯀꯣ꯫ ꯍꯧꯖꯤꯛꯁꯨ ꯑꯗꯨꯝ ꯏꯖꯔꯥꯌꯦꯜꯅ ꯇꯧꯅꯤꯡꯕ ꯃꯇꯝꯗ ꯁ꯭ꯇ꯭ꯔꯥꯏꯛꯂ, ꯌꯍꯨꯗꯤ ꯃꯈꯩꯅ ꯆꯪꯖꯅꯤꯡꯕ ꯃꯇꯝꯗ ꯆꯪꯖꯜꯂꯒ ꯀꯥꯞꯊꯣꯛꯂꯝꯕ ꯐꯤꯂꯤꯁꯇꯤꯅꯤ ꯃꯈꯩꯕꯨ, ꯃꯑꯣꯡ ꯃꯑꯣꯡꯒꯤ ꯇꯧꯔꯝꯕ, ꯑꯉꯥꯡ ꯑꯄꯤꯛ ꯑꯄꯤꯛꯄ ꯍꯥꯠꯇꯣꯛꯂꯝꯕ, ꯑꯔꯥꯡ ꯅꯍꯜꯁꯨ ꯒꯥꯖꯥꯗ, ꯈꯥꯟ ꯌꯨꯅꯨꯁꯇ ꯑꯉꯥꯡ ꯑꯅꯤ꯫ ꯃꯈꯣꯏꯁꯤꯗ ꯃꯤꯅꯨꯡꯁꯤꯁꯦ, ꯃꯤꯅꯨꯡꯁꯤ ꯍꯥꯏꯕꯒꯤ ꯃꯤꯅꯨꯡꯁꯤꯁꯤ ꯃꯈꯣꯏꯁꯤꯗ ꯁꯤꯒꯤ ꯄ꯭ꯔꯃꯥꯟ ꯂꯩꯔꯝꯅꯤ꯫ ꯁꯤꯒꯤ ꯄ꯭ꯔꯃꯥꯟ ꯂꯩꯈ꯭ꯔꯕꯅꯤ, ꯑꯩꯈꯣꯏꯔꯣꯝꯗꯁꯨ ꯄ꯭ꯔꯃꯥꯟ ꯂꯩꯈ꯭ꯔꯕꯅꯤ ꯁꯤꯒꯤ꯫ ꯃꯈꯣꯏꯁꯤ ꯃꯤꯅꯨꯡꯁꯤ ꯍꯥꯏꯕꯁꯤ, ꯃꯤꯅꯨꯡꯁꯤ ꯍꯥꯏꯕꯁꯤ ꯌꯥꯝ ꯗꯔꯀꯥꯔꯅꯤ, ꯏꯆꯤꯟ ꯏꯅꯥꯎꯁꯤꯡ꯫ ꯃꯤꯅꯨꯡꯁꯤꯁꯦ ꯑꯉꯥꯡ ꯑꯄꯤꯛ ꯑꯄꯤꯛꯄ ꯆꯍꯤ 4 ꯐꯥꯕ, 3 ꯐꯥꯕꯗꯨ ꯂꯥꯞꯅ ꯁ꯭ꯅꯥꯏꯄꯔꯅ ꯃꯤꯒꯤ ꯂꯋꯥꯏꯗ, ꯃꯤꯒꯤ ꯁꯤꯅꯥꯗ ꯀꯥꯞꯄ ꯅꯝꯕ ꯃꯤ ꯈꯔ ꯍꯥꯏꯕꯁꯦ, ꯃꯈꯣꯏꯁꯦ ꯃꯤꯒꯤ ꯁꯥꯒꯩꯗ ꯂꯩꯇ꯭ꯔꯕꯅꯤꯅꯦ꯫ ꯃꯈꯣꯏꯁꯦ ꯁꯥꯒꯤ ꯂꯝꯕꯤꯗ ꯆꯠꯈ꯭ꯔꯕꯅꯦ꯫ ꯁꯥꯒꯤ ꯃꯥꯏꯀꯩꯗ ꯆꯠꯈ꯭ꯔꯕꯅꯦ ꯃꯈꯣꯏꯁꯦ꯫ ꯁꯥꯗꯒꯤꯁꯨ ꯍꯦꯜꯂꯕꯅꯦ꯫ ꯁꯥꯗꯒꯤꯁꯨ꯫ ꯑꯗꯨ ꯑꯣꯏꯔꯗꯤ ꯌꯦꯡꯈ꯭ꯔꯣ꯫ ꯑꯗꯨꯅ ꯀꯝ ꯃꯤꯅꯨꯡꯁꯤ ꯑꯣꯏꯔꯛꯀꯅꯤ, ꯀꯝ ꯅꯨꯡꯁꯤꯔꯛꯀꯅꯤ ꯑꯩꯈꯣꯏꯕꯨ꯫ ꯃꯈꯣꯏꯁꯤꯅ ꯀꯝ ꯑꯩꯈꯣꯏꯕꯨ ꯍꯌꯦꯡ ꯈꯥꯇꯤꯔ ꯇꯧꯔꯛꯀꯅꯤ꯫ ꯇꯧꯔꯣꯏ ꯁꯤꯔꯁꯨ꯫ ꯅꯥꯂꯛꯇꯤ ꯍꯧꯖꯤꯛ ꯅꯥꯀꯣꯡ ꯍꯔꯥꯎꯔꯒ ꯃꯤꯠ ꯍꯔꯥꯎꯔꯒ ꯌꯥꯕ ꯅꯠꯇꯦ꯫ ꯁꯤꯃ ꯍꯃꯦꯁꯥ ꯒ꯭ꯌꯥꯟ ꯇꯥꯎ ꯅꯈꯣꯏ꯫ ꯁꯤꯃ ꯍꯃꯦꯁꯥ ꯒ꯭ꯌꯥꯟ ꯇꯥꯎ꯫ ꯀꯩꯁꯨ ꯅꯠꯇꯕꯗ ꯑꯩꯅ ꯐꯨꯔꯛꯄꯗꯒꯤ ꯋꯥ ꯍꯥꯏꯕꯗ ꯄꯨꯔꯥ ꯒ꯭ꯔꯨꯞ ꯑꯣꯏꯅ ꯂꯥꯛꯂꯒ ꯄꯦꯖ, ꯃꯈꯣꯏꯒꯤ ꯋꯥꯠꯁꯑꯦꯞ ꯒ꯭ꯔꯨꯞ, ꯃꯈꯣꯏꯒꯤ ꯀꯩꯅꯣꯝ ꯒ꯭ꯔꯨꯞꯇ ꯄꯥꯡꯒꯜꯅ ꯁꯨꯝ ꯍꯥꯏꯈ꯭ꯔꯦ ꯍꯥꯏꯅ ꯐꯣꯡꯗꯣꯛꯏꯕꯅꯤ꯫ ꯃꯈꯣꯏꯒꯤ ꯃꯃꯤꯡꯁꯨ ꯄꯜꯈꯤꯗ꯭ꯔꯕ, ꯃꯈꯣꯏ ꯀꯝꯃ꯭ꯌꯨꯅꯤꯇꯤꯁꯨ ꯄꯛꯈꯤꯗ꯭ꯔꯕ꯫ ꯕꯁ ꯐꯨꯔꯛꯏ ꯍꯥꯏꯅ ꯀꯟꯗꯦꯝ ꯇꯧꯕ, ꯐꯨꯔꯛꯏ ꯍꯥꯏꯅ ꯆꯩꯕ, ꯐꯨꯔꯛꯄ ꯃꯤ ꯃꯈꯩꯗꯨꯕꯨ꯫ ꯑꯗꯨꯗ ꯋꯥꯁꯦ ꯁꯟꯗꯣꯛꯈ꯭ꯔꯕꯅꯤ꯫ ꯅꯥꯄꯤꯠ ꯃꯤꯅꯥꯏ ꯃꯆꯥ ꯔꯤꯐ꯭ꯌꯨꯖꯤ ꯃꯈꯣꯏꯅ꯫ ꯃꯤꯅꯥꯏ ꯍꯥꯏꯒꯦ꯫ ꯃꯤꯅꯥꯏ ꯍꯥꯏꯗꯨꯗꯤ ꯀꯔꯤ ꯍꯥꯏꯅꯤ? ꯑꯗꯣ ꯍꯧꯖꯤꯛ ꯒꯥꯖꯥꯒꯤ ꯑꯣꯕꯁꯊꯥꯁꯤ ꯌꯥꯝ ꯁꯥꯊꯤꯅ ꯈꯔꯥꯕꯅꯤ꯫ ꯑꯦꯛ ꯅꯝꯕꯔꯗ ꯉꯥꯏꯈꯣ꯫ ꯒꯥꯖꯥꯒꯤ ꯄꯥꯎꯁꯦ ꯑꯜ ꯖꯖꯤꯔꯥꯗꯁꯨ ꯐꯣꯡꯗꯣꯔꯛꯇꯦ, ꯑꯇꯩ ꯑꯇꯩ ꯃꯐꯝꯗꯁꯨ ꯐꯣꯡꯗꯣꯔꯛꯇꯦ꯫ ꯄꯥꯎꯁꯦ ꯌꯥꯝ ꯁꯥꯊꯤꯅ ꯋꯥꯠꯂꯤ꯫ ꯒꯥꯖꯥꯗꯒꯤ ꯊꯣꯛꯂꯛꯄꯁꯦ ꯁꯨꯛꯂꯩ ꯂꯩꯇꯕꯒꯨꯝꯕꯅꯤ꯫ ꯕꯁ ꯐꯤꯂꯤꯁꯇꯤꯅꯤ ꯃꯤ ꯏꯖꯔꯥꯌꯦꯜꯒꯤ ꯇꯔꯞꯇꯒꯤ ꯗ꯭ꯔꯣꯟ ꯑꯦꯇꯦꯛꯀꯨꯝꯕ, ꯑꯗꯩ ꯏꯌꯥꯔ ꯁ꯭ꯇ꯭ꯔꯥꯏꯛꯀꯨꯝꯕ, ꯑꯗꯩ ꯃꯈꯣꯏꯒꯤ ꯑꯥꯔꯇꯤꯂꯔꯤ ꯁꯦꯜꯅ ꯀꯥꯞꯁꯤꯟꯕ ꯑꯣꯏꯔꯒ ꯁꯤꯔꯦ ꯈꯣꯠꯂꯦꯒ ꯁꯤꯗꯩ ꯑꯃꯁꯨ ꯃꯔꯖꯤꯌꯥ 123F ꯍꯥꯏ, ꯅꯪꯕꯨ ꯃꯄꯥꯟ ꯂꯝꯗ ꯐꯝꯂꯦꯒ ꯋꯥꯆꯣꯏ ꯉꯥꯡꯒꯅꯨ꯫ ꯃꯥꯅ ꯆꯥꯛꯄꯤꯈ꯭ꯔꯤꯁꯤꯅ ꯀꯩꯅꯣ? ꯑꯩ ꯋꯥꯆꯣꯏ ꯅꯠꯇꯦ꯫ ꯃꯔꯖꯤꯌꯥ 123F ꯋꯥꯆꯣꯏ ꯅꯠꯇꯦ, ꯁꯤ ꯋꯥꯆꯣꯏ ꯅꯠꯇꯦ꯫ ꯑꯩꯒꯤ ꯄꯣꯁꯇꯨꯗ ꯑꯩ ꯃꯅꯤꯄꯨꯔꯗꯁꯨ ꯐꯨꯔꯛꯂꯝꯕ ꯌꯥꯏ, ꯀꯁꯥꯔꯗꯁꯨ ꯐꯨꯔꯛꯂꯝꯕ ꯌꯥꯏ꯫ ꯃꯅꯤꯄꯨꯔꯗꯁꯨ ꯌꯩꯊꯦꯛꯂꯝꯕ ꯌꯥꯏ, ꯀꯁꯥꯔꯗꯁꯨ ꯌꯩꯊꯦꯛꯂꯝꯕ ꯌꯥꯏ꯫ ꯀꯅꯥꯝꯇ ꯃꯤꯡ ꯄꯜꯈꯤꯗꯦ꯫ ꯑꯗꯨꯗ ꯆꯪꯁꯤꯜꯂꯛꯑꯒꯅꯦ, ꯋꯥꯊꯤ ꯋꯥꯔꯦꯝ ꯇꯧꯕꯒꯤꯅꯤ ꯂꯥꯏꯚ ꯊꯣꯛꯂꯛꯏꯁꯦ꯫ ꯋꯥꯊꯤ ꯋꯥꯔꯦꯝ꯫ ꯀꯨꯀꯤꯁꯨ ꯄꯜꯈꯤꯕ ꯂꯩꯇꯦ, ꯃꯩꯇꯩꯁꯨ ꯄꯜꯈꯤꯕ ꯂꯩꯇꯦ, ꯄꯥꯉꯜꯁꯨ ꯄꯜꯈꯤꯕ ꯂꯩꯇꯦ꯫ ꯑꯗꯨꯒꯤ ꯋꯥꯊꯤ ꯋꯥꯔꯦꯝꯗꯨꯒꯤꯅꯤ ꯊꯣꯛꯂꯛꯏꯁꯦ, ꯈꯪꯉꯦꯗꯅ? ꯈꯥꯎ ꯄꯥꯏꯒꯅꯨ, ꯈꯥꯎ ꯄꯥꯏꯒꯅꯨ, ꯈꯪꯉꯦꯗꯅ? ꯈꯥꯎ ꯄꯥꯏꯒꯅꯨ ꯍꯥꯏꯗꯤ ꯈꯥꯎ ꯄꯥꯏꯒꯅꯨ꯫ ꯈꯥꯎ ꯄꯥꯏꯕꯗꯨꯗꯅꯤ ꯆꯩ ꯅꯅꯝꯒꯣꯜꯗ ꯅꯜꯒꯗꯧꯔꯤꯗꯣ꯫ ꯈꯥꯎ ꯄꯥꯏꯕꯤꯗꯣ ꯇꯧꯔꯅꯨ, ꯍꯤ ꯑꯅꯤ ꯇꯣꯡꯕꯤꯗꯣ ꯇꯧꯔꯅꯨ꯫ ꯃꯥꯒ ꯐꯨꯅꯔꯨꯆꯣ, ꯃꯥꯒ ꯈꯠꯅꯔꯨꯆꯣ ꯍꯥꯏꯕꯤꯔꯤꯕ ꯅꯠꯇꯦ꯫ ꯑꯩꯈꯣꯏꯗꯣ ꯑꯃꯠꯇ ꯑꯣꯏꯌꯨ ꯍꯥꯏꯔꯤꯕꯅꯤ꯫ ꯑꯩꯈꯣꯏ ꯂꯣꯟꯗꯣ ꯑꯃꯠꯇ ꯑꯣꯏꯌꯨ ꯍꯥꯏꯔꯤꯕꯅꯤ꯫ ꯃꯥꯒ ꯆꯠꯇꯅ ꯂꯥꯟ ꯇꯧꯅꯔꯨꯆꯣ ꯍꯥꯏꯔꯤꯕ ꯅꯠꯇꯦ꯫ ꯃꯥꯏ ꯃꯆꯨꯝꯗꯣ ꯆꯥꯔꯅꯨ, ꯇꯣꯛꯂꯣ꯫ ꯏ ꯍꯥꯏꯒꯠꯍꯜꯂꯛꯀꯅꯨ, ꯈꯪꯉꯦꯗꯅ? ꯄꯉꯥꯡ ꯉꯥꯡꯂꯛꯀꯅꯤ ꯑꯗꯨꯗꯩꯗꯤ ꯕꯦꯀꯥꯔꯗ꯫ ꯅꯪꯕꯨ ꯊꯧꯖꯤꯜꯂꯤꯕ ꯅꯠꯇꯦ, ꯃꯩ ꯁꯥꯒꯠꯂꯤꯕ ꯅꯠꯇꯦ꯫ ꯑꯩꯒꯤ ꯃꯤꯗꯣ ꯑꯃꯠꯇ ꯑꯣꯏꯌꯨ ꯍꯥꯏꯔꯤꯕꯅꯤ, ꯑꯩꯒꯤ ꯃꯤꯗꯣ ꯅꯨꯡꯁꯤꯅꯅ ꯂꯩꯌꯨ ꯍꯥꯏꯔꯤꯕꯅꯤ꯫ ꯃꯈꯣꯏꯅ ꯍꯦꯛꯇ ꯀꯩꯅꯣꯝ ꯇꯧꯕ ꯌꯥꯕ꯭ꯔꯥ? ꯑꯗꯨ ꯇꯧꯔꯛꯀꯅꯤ꯫ ꯁꯤꯗꯁꯨ ꯀꯣꯃꯦꯟ ꯃꯌꯥꯝ ꯑꯃ, ꯍꯩꯅꯨ ꯇꯔꯦꯡ, ꯑꯣꯖꯥ ꯒꯨꯔꯨ, ꯃꯆꯨꯝ ꯆꯥꯕ, ꯃꯥꯗꯔꯦ ꯆꯥꯒꯣꯔ, ꯃꯤꯅꯥꯏ ꯃꯆꯥ ꯃꯌꯥꯝ ꯑꯃ ꯇꯧꯔꯛꯀꯅꯤ, ꯑꯩꯅ ꯈꯪꯉꯤ꯫ ꯇꯧꯖꯔꯛꯆꯅꯤ, ꯃꯋꯥ ꯂꯧꯗꯦ꯫ ꯀꯣꯃꯦꯟ ꯇꯧꯔ ꯅꯠꯇ ꯄꯥꯗꯕ ꯀꯣꯃꯦꯟ ꯇꯧꯔꯛꯄ ꯍꯥꯏꯗꯣ ꯑꯩꯅ ꯃꯤꯅꯥꯏꯅꯦ ꯍꯥꯏꯅ ꯂꯧꯅꯤ꯫ ꯁꯦꯡꯅ ꯍꯥꯏꯕꯗ ꯃꯤꯅꯥꯏ, ꯑꯆꯧꯕ ꯃꯤꯅꯥꯏꯅꯦ ꯍꯥꯏꯅ ꯂꯧꯒꯅꯤ꯫ ꯃꯤꯅꯥꯏꯗꯩ ꯍꯦꯟꯅ ꯆꯥꯎꯕ ꯃꯈꯣꯏ ꯂꯩꯇ꯭ꯔꯕꯅꯤ꯫ ꯃꯥꯗꯔꯩꯗꯤ ꯁꯣꯝꯗ ꯑꯃꯨꯛꯀ ꯗꯣꯅꯥꯜꯗ ꯇ꯭ꯔꯝꯞꯀꯤ ꯇꯔꯞꯇꯒꯤ ꯅ꯭ꯌꯨꯀ꯭ꯂꯤꯌꯔ ꯇꯦꯁꯁꯨ ꯑꯃ ꯑꯃ ꯇꯦꯁꯁꯨ ꯇꯧꯈ꯭ꯔꯦ꯫ ꯃꯥꯗꯔꯩꯗꯤ ꯌꯨꯀ꯭ꯔꯦꯟꯗꯁꯨ ꯌꯥꯝ ꯀꯟꯅ ꯂꯥꯟꯁꯦ ꯁꯣꯛꯅꯔꯤ꯫ ꯑꯗꯩꯗꯤ ꯍꯧꯖꯤꯛꯀꯤ ꯅ꯭ꯌꯨ ꯌꯣꯔꯛꯀꯤ ꯅꯍꯥꯟ ꯄꯥꯎ ꯑꯃꯁꯨ ꯂꯤꯍꯧꯗ꯭ꯔꯦ꯫ ꯅ꯭ꯌꯨ ꯌꯣꯔꯛꯇꯁꯨ ꯍꯧꯖꯤꯛꯀꯤ ꯃꯝꯗꯥꯅꯤ, ꯑꯗꯨꯅ ꯃꯈꯣꯏꯒꯤ ꯅ꯭ꯌꯨ ꯌꯣꯔꯛꯀꯤ ꯃꯦꯌꯔ ꯑꯣꯏꯈ꯭ꯔꯦ꯫ ꯑꯁꯤꯒꯤꯁꯨ ꯃꯌꯥꯝ ꯑꯃ ꯇꯦꯟꯁꯟꯅꯤ ꯑꯩꯈꯣꯏꯒꯤ ꯏꯟꯗꯤꯌꯥꯔꯣꯝꯗ꯫ ꯃꯥꯗꯔꯩꯗꯤ ꯍꯧꯖꯤꯛꯇꯤ ꯏꯟꯗꯤꯌꯥꯗ ꯏꯂꯦꯛꯁꯟꯁꯤꯁꯨ, ꯅꯍꯥꯟꯒꯤ ꯏꯂꯦꯛꯁꯟꯁꯤꯁꯨ ꯀꯣꯡꯒ꯭ꯔꯦꯁꯁꯨ ꯄꯨꯔꯥ ꯃꯥꯏ ꯊꯤꯍꯧꯔꯦ꯫ ꯃꯥꯗꯔꯩꯗꯤ RJDꯁꯨ ꯃꯥꯏ ꯊꯤꯍꯧꯔꯦ꯫ JDU ꯑꯃꯁꯨꯡ BJPꯅ ꯀꯥꯈ꯭ꯔꯦ꯫ ꯀꯥꯈꯤꯕꯒꯤ ꯃꯔꯝꯁꯤꯅꯕꯨ ꯀꯔꯤꯅꯣ ꯍꯥꯏꯕꯗ, ꯒꯖꯥꯒꯤ ꯂꯥꯟ ꯑꯗꯨ ꯌꯥꯝ ꯂꯩꯇꯦꯀꯣ ꯏꯇꯥꯎ꯫ ꯒꯖꯥꯗ ꯃꯤ ꯑꯍꯨꯝꯈꯛ ꯁꯤ ꯂꯣꯏꯔꯦ꯫ ꯒꯖꯥꯗ ꯆꯥꯅꯤꯡꯉꯥꯏ ꯊꯛꯅꯤꯡꯉꯥꯏ ꯆꯪꯍꯟꯗꯦ꯫ ꯀꯟꯗꯦꯝ ꯇꯧꯏ ꯑꯇꯩ ꯑꯇꯩ ꯀꯟꯇ꯭ꯔꯤꯅ ꯂꯣꯏꯔꯦ꯫ ꯏꯔꯥꯟꯗ ꯆꯥꯅꯤꯡꯉꯥꯏ ꯊꯛꯅꯤꯡꯉꯥꯏ ꯏꯁꯤꯡꯒꯤ ꯌꯥꯝꯅ ꯋꯥꯏ꯫ ꯏꯔꯥꯟꯗ ꯃꯥꯏꯀꯩ ꯃꯔꯤꯗꯒꯤ ꯃꯥꯏ ꯃꯊꯛꯁꯤꯗ ꯅꯟꯖꯜꯕꯤꯗꯅ ꯏꯔꯥꯟꯁꯤ ꯌꯥꯝ ꯁꯥꯊꯤꯅ ꯋꯥꯔꯦ꯫ ꯑꯗꯨꯝ ꯂꯩꯈ꯭ꯔꯦ꯫ ꯌꯨꯀ꯭ꯔꯦꯟꯗ ꯌꯥꯝ ꯁꯥꯊꯤꯅ ꯂꯥꯟ ꯁꯣꯛꯅꯔꯤ꯫ ꯌꯨꯀ꯭ꯔꯦꯟꯗ ꯁꯣꯛꯅꯔꯤꯁꯤꯅ ꯌꯨꯀ꯭ꯔꯦꯟ ꯃꯅꯨꯡꯗꯅꯤ꯫ ꯔꯁꯤꯌꯥꯒꯤ ꯇꯔꯞꯇꯒꯤꯁꯨ ꯕꯣꯝ ꯂꯪꯊ꯭ꯔꯤꯁꯤ ꯌꯨꯀ꯭ꯔꯦꯟꯒꯤ ꯃꯅꯨꯡꯗ, ꯌꯨꯀ꯭ꯔꯦꯟꯒꯤ ꯇꯔꯞꯇꯒꯤ ꯕꯣꯝ ꯂꯪꯊ꯭ꯔꯤꯁꯤꯁꯨ ꯌꯨꯀ꯭ꯔꯦꯟꯒꯤ ꯃꯅꯨꯡꯗ꯫ ꯉꯁꯥꯏ ꯔꯁꯤꯌꯥꯅ ꯂꯧꯖꯅꯔ ꯂꯩ ꯃꯐꯝꯗꯣ꯫ ꯃꯥꯗꯔꯦ ꯁꯨꯗꯥꯟꯗꯅꯕꯨ ꯁꯤꯁꯐꯥꯌꯔꯒꯤ ꯌꯥꯝ ꯀꯟꯅ ꯋꯥꯔꯤ, ꯂꯥꯟꯁꯤ ꯏꯪꯊꯔꯁꯨ ꯌꯥꯝ ꯀꯟꯅ ꯅꯩꯅꯔꯦ ꯍꯥꯏꯕ ꯍꯧꯖꯤꯛꯀꯤ ꯁꯨꯗꯥꯟꯁꯤꯗ꯫ ꯃꯗꯨ ꯍꯧꯖꯤꯛ ꯏꯝꯄꯣꯔꯇꯦꯟ ꯍꯥꯏꯕꯨ ꯉꯁꯥꯏꯒꯤ ꯏꯟꯗꯤꯌꯥꯒꯤ ꯏꯂꯦꯛꯁꯟꯒꯤꯁꯦ, ꯁꯤꯁꯨ ꯃꯇꯝꯗꯨꯗ ꯍꯥꯏꯕꯅꯤꯗ, ꯁꯤꯠ ꯃꯉꯥ ꯈꯛꯇ ꯄꯤꯌꯨ ꯍꯥꯏꯅ MIMꯅ ꯑꯗꯨꯗ ꯄꯤꯍꯧꯗꯕ꯫ ꯄꯤꯍꯧꯗꯕꯁꯤꯅ ꯃꯔꯝ ꯑꯣꯏꯔꯒ ꯉꯁꯥꯏꯒꯤ ꯑꯩꯈꯣꯏꯒꯤ ꯃꯨꯁꯂꯤꯝ ꯚꯣꯠ ꯃꯈꯩꯁꯦ ꯂꯣꯏꯅ JDUꯗ, ꯑꯌꯥꯝꯕꯗ JDUꯁꯤꯗ ꯂꯣꯏꯅ ꯆꯠꯈꯤꯕꯅꯦꯕ, ꯅꯤꯇꯤꯁ ꯀꯨꯃꯥꯔꯁꯤꯗ꯫ ꯑꯁꯤꯅ ꯃꯔꯝ ꯑꯣꯏꯔꯒ RJD ꯑꯃꯁꯨꯡ ꯀꯣꯡꯒ꯭ꯔꯦꯁꯁꯤ ꯃꯥꯏ ꯊꯤꯍꯧꯕꯅꯤ, ꯌꯥꯝ ꯐꯖꯅ ꯃꯥꯏ ꯊꯤꯍꯧꯔꯤꯕꯅꯤ꯫ ꯑꯗꯨꯅꯤ ꯏꯇꯥꯎꯁꯤꯡꯅ ꯑꯩꯒꯤ ꯂꯥꯏꯚꯁꯤ ꯁ꯭ꯋꯥꯏꯁꯤꯗ ꯑꯗꯨꯝ ꯂꯣꯏꯁꯤꯜꯂꯒꯦ꯫ ꯃꯤꯅꯤꯠ 20 ꯁꯨꯈ꯭ꯔꯦ꯫ ꯈꯣꯃꯥꯏ, ꯈꯣꯃꯥꯏ, ꯃꯔꯣꯟ ꯍꯥꯏꯔꯤꯁꯤ beautiful colour, but is not a beautiful the sun. ꯈꯪꯗ꯭ꯔꯦ ꯅꯍꯥꯛꯀꯤꯗꯣ ꯑꯩ ꯀꯔꯤꯅꯣ꯫ ꯁꯤꯗ ꯅꯔꯣꯜꯗꯣ ꯍꯥꯟꯅ ꯆꯨꯝꯅ ꯉꯥꯡꯕ ꯉꯝꯃꯣ ꯍꯥꯏꯈ꯭ꯔ ꯃꯁꯤꯅ, ꯃꯁꯤ ꯅꯞꯆꯜꯂꯛꯇꯅ ꯃꯔꯖꯤꯌꯥ 123F ꯍꯥꯏꯔꯤ꯫ ꯃꯄꯥꯜ ꯅꯔꯣꯜꯗꯣ ꯆꯨꯝꯅ ꯉꯥꯡꯕ ꯇꯝꯈꯣ꯫ ꯇꯧꯊꯩ ꯅꯪꯕꯨ ꯃꯄꯥꯟ ꯂꯝꯗ ꯍꯥꯏꯔ ꯀꯔꯥꯏꯅꯍꯦ? ꯃꯄꯥꯟ ꯂꯝꯗ ꯐꯝꯂꯒ ꯋꯥꯖꯥꯎ ꯅꯪ꯫ ꯋꯥꯖꯥꯎ ꯅꯠꯇꯦꯗ, ꯋꯥꯖꯥꯎ ꯅꯠꯇꯦꯗ, ꯅꯪ ꯂꯥꯟ ꯆꯠꯂꯦ꯫ ꯅꯪ ꯃꯍꯤꯛꯅꯤ, ꯑꯆꯧꯕ ꯅꯪ ꯃꯍꯤꯛꯅꯤ, ꯌꯨꯇꯨꯕꯀꯤ ꯅꯪ ꯑꯆꯧꯕ ꯃꯍꯤꯛꯅꯤ, ꯑꯩ ꯈꯪꯉꯤ꯫ ꯃꯍꯤꯛ ꯃꯆꯥ ꯅꯠꯇꯦ ꯅꯪ, ꯑꯆꯧꯕ ꯃꯍꯤꯛꯅꯤ, ꯃꯤꯅꯥꯏꯅꯤ ꯅꯪ, ꯆꯥꯒꯣꯔꯅꯤ ꯑꯩꯅ ꯈꯪꯂꯦ꯫ ꯃꯔꯖꯤꯌꯥ ꯅꯪ ꯁꯣꯏꯗꯃꯛꯀꯤ ꯑꯇꯣꯞꯄ ꯑꯦꯀꯥꯎꯟ ꯑꯣꯏꯔꯝꯒꯅꯤ꯫ ꯑꯗꯨꯅ ꯈꯠꯅꯕꯤꯕꯩꯁꯨ ꯆꯩꯅꯕꯤꯕꯩꯁꯨ ꯃꯊꯧ ꯇꯥꯗꯦ꯫ ꯑꯃꯠꯇ ꯑꯣꯏꯌꯨ, ꯑꯦꯅꯤ ꯃꯐꯝꯗ ꯅꯨꯡꯁꯤꯅꯅ ꯑꯃꯠꯇ ꯑꯣꯏꯌꯨ, ꯑꯗꯨꯒꯅꯤ ꯃꯤꯅ ꯀꯤꯒꯗꯧꯔꯤꯗꯣ, ꯈꯪꯉꯤꯕ꯭ꯔꯥꯅꯦ? ꯃꯤꯅꯅꯦ ꯀꯤꯒꯗꯧꯔꯤꯗꯣ, ꯑꯂꯦꯞꯄ ꯑꯃꯗ ꯆꯞ ꯆꯥꯅ ꯂꯦꯞꯄꯨ, ꯑꯗꯨ ꯑꯣꯏꯔꯗꯤ ꯃꯤꯅ ꯀꯤꯗꯧꯔꯤꯕꯅꯤ꯫ ꯁꯤ ꯍꯥꯏꯔꯒ ꯉꯁꯤꯒꯤ ꯂꯥꯏꯚꯁꯤꯗ ꯂꯣꯏꯖꯔꯦ꯫ ꯑꯁꯂꯥꯃꯨ ꯑꯂꯥꯏꯀꯨꯝ꯫